ꯃꯌꯥꯝ ꯄꯨꯝꯅꯃꯛꯄꯨ ꯇꯔꯥꯝꯅ ꯑꯣꯛꯆꯔꯤ꯫ ꯉꯁꯤꯗꯤ ꯌꯥꯝ ꯅꯨꯡꯉꯥꯏꯕ ꯑꯦꯄ꯭ꯂꯤꯀꯦꯁꯟ ꯑꯃꯈꯛꯀꯤ ꯚꯤꯗꯤꯑꯣꯅꯦ ꯑꯩ ꯄꯨ ꯂꯥꯛꯏꯁꯦꯀꯣ꯫ ꯃꯌꯥꯝ ꯍꯥꯟꯅꯗꯒꯤ ꯁꯤꯒꯤ ꯑꯦꯄ꯭ꯂꯤꯀꯦꯁꯟꯁꯦ ꯊꯦꯡꯅꯕ ꯃꯤꯁꯨ ꯑꯗꯨꯝ ꯌꯥꯎꯔꯝꯃꯅꯤ, ꯑꯗꯨꯒ ꯊꯦꯡꯅꯗ꯭ꯔꯤꯕꯁꯤꯡꯒꯤꯗꯃꯛꯇꯗꯤ ꯌꯥꯝ ꯀꯥꯟꯅꯕ ꯑꯦꯄ꯭ꯂꯤꯀꯦꯁꯟ ꯑꯃ ꯑꯣꯏꯗꯣꯏꯅꯦꯕꯀꯣ꯫ ꯑꯩꯈꯣꯏꯅ ꯐꯣꯟꯁꯦ ꯑꯩꯈꯣꯏ ꯁꯤꯖꯤꯟꯅꯕ ꯃꯇꯝꯗ ꯌꯨꯝ ꯃꯅꯨꯡꯗ ꯍꯥꯏꯇꯥꯔꯦꯅꯦ, ꯑꯩꯈꯣꯏꯅ ꯌꯨꯝ ꯑꯃꯈꯛꯀꯤ ꯃꯅꯨꯡꯗ ꯁꯨꯝ ꯂꯩ ꯃꯇꯝꯗ ꯖꯒꯥ ꯑꯃꯗꯅ ꯅꯦꯠꯋꯥꯛꯁꯦ ꯌꯥꯝ ꯅꯨꯡꯉꯥꯏꯕꯗꯧꯅ ꯇꯧꯕ, ꯑꯗꯨꯒ ꯖꯒꯥ ꯑꯃꯗꯅ ꯅꯦꯠꯋꯥꯛꯁꯦ ꯅꯨꯡꯉꯥꯏꯇꯕ, ꯁꯤꯒꯅꯦꯜꯁꯦ ꯋꯤꯛ ꯑꯣꯏꯕ, ꯏꯟꯇꯔꯅꯦꯠ ꯁꯤꯖꯤꯟꯅꯕ ꯃꯇꯝꯗ ꯑꯩꯈꯣꯏ ꯌꯥꯝ ꯅꯨꯡꯉꯥꯏꯇꯕ ꯊꯣꯛꯄꯗꯣ, ꯑꯗꯨꯗꯣ ꯍꯥꯏꯔꯤꯕ ꯑꯦꯄ꯭ꯂꯤꯀꯦꯁꯟꯁꯤꯒꯤ ꯃꯇꯨꯡꯅ ꯑꯩꯈꯣꯏꯒꯤ ꯌꯨꯝ ꯃꯅꯨꯡꯁꯤꯗ ꯀꯔꯝ ꯀꯔꯝꯕ ꯖꯒꯥꯗ ꯁꯤꯒꯅꯦꯜꯁꯤ ꯐꯖꯅ ꯃꯔꯥꯡ ꯀꯥꯏꯅ ꯐꯪꯒꯦ, ꯑꯗꯨꯒ ꯀꯔꯝ ꯀꯔꯝꯕ ꯖꯒꯥꯗꯅ ꯁꯤꯒꯅꯦꯜꯁꯤ ꯋꯤꯛ ꯑꯣꯏꯅ ꯐꯪꯒꯦ ꯍꯥꯏꯁꯦ ꯁꯤꯒꯤ ꯑꯦꯄ꯭ꯂꯤꯀꯦꯁꯟꯁꯤꯒꯤ ꯃꯇꯦꯡꯁꯤꯅ ꯑꯩꯈꯣꯏ ꯏꯔꯥꯏ ꯂꯥꯏꯅ ꯈꯪꯗꯣꯛꯄ ꯌꯥꯗꯣꯏꯅꯦꯕꯀꯣ꯫ ꯑꯗꯣ ꯍꯥꯏꯔꯤꯕ ꯑꯦꯄ꯭ꯂꯤꯀꯦꯁꯟꯁꯤ ꯁꯤꯖꯤꯟꯅꯔꯒ ꯌꯦꯡꯕ ꯃꯇꯝꯗꯀꯣ, ꯃꯥꯒꯤ ꯂꯣꯀꯦꯁꯟ, ꯁꯤꯒꯤ ꯃꯐꯝꯁꯤꯗ ꯁꯤꯒꯅꯦꯜ ꯑꯁꯨꯛꯀꯤ ꯁꯤꯒꯤ ꯆꯥꯡꯗ ꯁ꯭ꯇꯔꯦꯡꯊꯇ ꯂꯩ, ꯑꯗꯨꯒ ꯁꯤ ꯃꯐꯝꯗꯅ ꯁꯤ ꯐꯪꯉꯦ ꯍꯥꯏꯕꯁꯦ 3D ꯑꯣꯏꯅ ꯍꯥꯏꯇꯥꯔꯦꯅꯦꯀꯣ, ꯖꯒꯥꯗꯣ ꯄꯥꯔꯇꯤꯀꯨꯂꯔ ꯑꯣꯏꯅ ꯃꯥꯅ ꯎꯍꯜꯂꯀꯥꯟꯗ ꯁꯤꯒꯤ ꯑꯦꯄ꯭ꯂꯤꯀꯦꯁꯟꯁꯤꯅ ꯇꯥꯛꯇꯣꯏꯅꯦꯕꯀꯣ꯫ ꯑꯗꯨꯅ ꯍꯥꯏꯔꯤꯕ ꯑꯦꯄ꯭ꯂꯤꯀꯦꯁꯟꯁꯤ, ꯁꯤ ꯃꯃꯤꯡꯁꯦ ꯋꯥꯏꯐꯥꯏ AR ꯍꯥꯏꯅ ꯀꯧꯏ꯫ ꯑꯦꯄ꯭ꯂꯤꯀꯦꯁꯟꯁꯤ ꯁꯤꯖꯤꯟꯅꯔꯀꯥꯟꯗ ꯑꯩꯈꯣꯏꯒꯤ ꯌꯨꯝ ꯑꯃꯒꯤ ꯃꯅꯨꯡꯗ ꯅꯠꯇ꯭ꯔꯒꯅ ꯌꯨꯝꯗꯨꯒꯤ ꯀꯥꯗꯨꯒꯤ ꯃꯅꯨꯡꯗ ꯀꯔꯝꯕ ꯂꯣꯀꯦꯁꯟꯗꯅ ꯁꯤꯒꯅꯦꯜꯁꯤ ꯁ꯭ꯇꯔꯦꯡꯊꯁꯤ ꯌꯥꯝ ꯀꯟꯅ ꯂꯩ, ꯑꯗꯨꯒ ꯀꯔꯝꯕ ꯖꯒꯥꯗꯅ ꯈꯔ ꯋꯤꯛ ꯑꯣꯏꯕꯒꯦ, ꯑꯩꯈꯣꯏꯅ ꯐꯣꯟꯁꯤ ꯁꯤꯖꯤꯟꯅꯕ ꯃꯇꯝꯗ ꯁ꯭ꯋꯥꯏꯋꯥꯏꯗꯅ ꯍꯦꯟꯅ ꯏꯟꯇꯔꯅꯦꯠꯁꯦ ꯅꯨꯡꯉꯥꯏꯒꯅꯤ ꯑꯃꯁꯨꯡ ꯁ꯭ꯋꯥꯏꯋꯥꯏꯗꯅ ꯍꯦꯟꯅ ꯁꯤꯒꯅꯦꯜ ꯐꯪꯒꯅꯤ, ꯀꯣꯜ ꯋꯥꯔꯤ ꯁꯥꯟꯅꯕ ꯃꯇꯝꯗ ꯀꯣꯜ ꯗ꯭ꯔꯣꯞ ꯇꯧꯔꯣꯏꯒ ꯍꯥꯏꯕꯁꯦ ꯁꯤꯒꯤ ꯑꯦꯄ꯭ꯂꯤꯀꯦꯁꯟꯁꯤꯅ ꯑꯃꯨꯛꯇꯪ ꯔꯥꯎꯟ ꯑꯃꯇꯪ ꯆꯠꯂꯒ ꯌꯦꯡꯊꯣꯛꯀꯥꯟꯗ ꯂꯣꯏ ꯈꯪꯗꯣꯏꯅꯦꯕꯀꯣ꯫ ꯑꯗꯨꯅ ꯍꯥꯏꯔꯤꯕ ꯑꯦꯄ꯭ꯂꯤꯀꯦꯁꯟꯁꯦ ꯃꯌꯥꯝ ꯀꯃꯥꯏꯅ ꯇꯧꯏ ꯑꯗꯨꯒ ꯀꯃꯥꯏꯅ ꯁꯤꯖꯤꯟꯅꯒꯗꯒꯦ ꯍꯥꯏꯕꯗꯣ ꯃꯌꯥꯝꯗ ꯑꯩ ꯎꯍꯟꯖꯔꯛꯑꯒꯦ꯫ ꯑꯗꯨꯒ ꯚꯤꯗꯤꯑꯣꯁꯦ ꯂꯣꯏꯕ ꯐꯥꯎꯕ ꯌꯦꯡꯕꯤ ꯇꯥꯔꯒꯗꯤ ꯍꯥꯏꯔꯤꯕ ꯑꯦꯄ꯭ꯂꯤꯀꯦꯁꯟꯁꯤꯒꯤ ꯀꯥꯟꯅꯕ ꯑꯃꯁꯨꯡ ꯑꯩꯈꯣꯏꯒꯤ ꯏꯂꯥꯏ ꯂꯥꯏꯅ, ꯃꯁꯤ ꯌꯥꯝ ꯂꯥꯏꯕ ꯑꯦꯄ꯭ꯂꯤꯀꯦꯁꯟꯅꯤꯀꯣ꯫ ꯁꯨꯞꯅꯒꯤ ꯑꯩꯈꯣꯏꯒꯤ ꯄ꯭ꯂꯦ ꯁ꯭ꯇꯣꯔꯗ ꯅꯠꯇ꯭ꯔꯒꯅ ꯑꯦꯟꯗ꯭ꯔꯣꯏꯗꯀꯤ iOSꯇꯁꯨ ꯑꯗꯨꯝ ꯌꯥꯎꯕꯀꯣ, iOSꯀꯤ ꯁ꯭ꯇꯣꯔꯗꯀꯣ, ꯑꯦꯄꯜ ꯁ꯭ꯇꯣꯔꯗꯁꯨ ꯌꯥꯎꯕ, ꯑꯗꯨꯗꯒꯤ ꯑꯗꯨꯝ ꯏꯟꯁꯇꯣꯜ ꯇꯧꯁꯜꯂꯒ ꯑꯗꯨꯝ ꯁꯤꯖꯤꯟꯅꯕ ꯌꯥꯕ ꯑꯦꯄ꯭ꯂꯤꯀꯦꯁꯟ ꯑꯃꯈꯛꯅꯤ꯫ ꯑꯗꯨꯅ ꯑꯦꯄ꯭ꯂꯤꯀꯦꯁꯟꯁꯦ ꯀꯃꯥꯏꯅ ꯇꯧꯒꯦ ꯍꯥꯏꯕꯗꯣ ꯃꯌꯥꯝꯁꯨ ꯑꯃꯨꯛ ꯌꯦꯡꯃꯤꯟꯅꯔꯁꯤ꯫ ꯃꯌꯥꯝ, ꯑꯦꯄ꯭ꯂꯤꯀꯦꯁꯟꯁꯤꯒꯤ ꯃꯃꯤꯡꯁꯦ ꯁꯤꯁꯦ ꯑꯩꯈꯣꯏꯒꯤ ꯁꯤꯗ ꯂꯩꯔꯤꯁꯦ AR Wi-Fi 5G ꯍꯥꯏꯁꯤꯅꯦꯕꯀꯣ꯫ ꯑꯗꯣ ꯑꯩꯅ ꯁꯤꯗꯩꯁꯤꯗ ꯐꯣꯟꯁꯤꯗ ꯏꯟꯁꯇꯣꯜ ꯍꯥꯟꯅꯗꯒꯤ ꯇꯧꯁꯜꯂꯒ ꯊꯝꯃꯦ꯫ ꯑꯗꯨꯒ ꯃꯌꯥꯝꯁꯨ ꯑꯗꯨꯝ ꯑꯦꯟꯗ꯭ꯔꯣꯏꯗꯀꯤ ꯑꯩꯈꯣꯏꯒꯤ ꯄ꯭ꯂꯦ ꯁ꯭ꯇꯣꯔꯗ ꯅꯠꯇ꯭ꯔꯒꯅ iOSꯀꯤ ꯑꯦꯄꯜ ꯁ꯭ꯇꯣꯔꯗ ꯆꯪꯉꯒ ꯑꯗꯨꯝ ꯌꯦꯡꯕꯗ ꯃꯇꯝꯗ ꯑꯣꯄꯟ ꯇꯧꯔꯅꯤꯗꯅꯀꯣ, ꯑꯩꯈꯣꯏꯅ ꯏꯟꯁꯇꯣꯜ ꯇꯧꯁꯜꯂꯅꯤꯗꯅꯀꯣ꯫ ꯑꯗꯨꯒ ꯑꯦꯄ꯭ꯂꯤꯀꯦꯁꯟꯁꯦ ꯃꯌꯥꯝ, ꯑꯩ ꯑꯦꯄ꯭ꯂꯤꯀꯦꯁꯟꯁꯦ ꯑꯣꯟ ꯇꯧꯔꯕꯅꯦꯕꯀꯣ꯫ ꯑꯦꯄ꯭ꯂꯤꯀꯦꯁꯟꯁꯦ ꯑꯣꯟ ꯇꯧꯔꯀꯥꯟꯗ ꯑꯩ ꯍꯧꯖꯤꯛ ꯁ꯭ꯇꯥꯔꯠ ꯇꯧꯔꯒꯦ, ꯌꯦꯡꯉꯒꯦꯕꯀꯣ꯫ ꯑꯩ ꯔꯨꯝꯁꯤꯒꯤ ꯖꯒꯥꯁꯦ ꯑꯩ ꯍꯥꯏꯐꯦꯠ ꯆꯥꯎꯔꯥꯛꯄ ꯑꯃ, ꯔꯥꯎꯟ ꯑꯃ ꯑꯩ ꯑꯗꯨꯝ ꯆꯠꯀꯦꯕꯀꯣ꯫ ꯑꯩ ꯍꯧꯖꯤꯛ ꯖꯒꯥꯁꯦ ꯑꯩ ꯀꯥꯏ ꯀꯥꯏꯗ ꯁꯤꯟꯕ ꯊꯨꯡꯅꯕ ꯑꯩ ꯑꯗꯨꯝ ꯆꯠꯇ꯭ꯔꯁꯨ ꯃꯐꯝ ꯈꯔ ꯈꯔ ꯑꯗꯨꯝ ꯆꯠꯂꯒꯦ꯫ ꯑꯗꯨꯒ ꯁꯤꯒꯅꯦꯜꯁꯦ ꯀꯔꯥꯏ ꯀꯔꯥꯏ ꯖꯒꯥꯗꯅ ꯁꯤꯒꯅꯦꯜꯁꯦ ꯀꯟꯅ ꯐꯪꯉꯤꯅꯣ, ꯑꯗꯨꯒ ꯀꯔꯥꯏ ꯀꯥꯏꯗꯅ ꯇꯞꯅ ꯐꯪꯉꯤꯅꯣ, ꯑꯗꯣ ꯃꯥ ꯑꯗꯨꯝ ꯊꯣꯛꯂꯛꯑꯅꯦꯕ꯫ ꯍꯣꯔꯦꯟ ꯑꯦꯄ꯭ꯂꯤꯀꯦꯁꯟꯁꯤꯅ ꯂꯣꯏꯔꯀꯥꯟꯗ, ꯑꯩꯒꯤ ꯔꯥꯎꯟꯗꯣ ꯆꯠꯄ ꯂꯣꯏꯔꯀꯥꯟꯗ ꯑꯩ ꯁꯤꯅ ꯎꯍꯜꯂꯛꯑꯒꯦꯕꯀꯣ꯫ ꯑꯗꯨ ꯍꯧꯖꯤꯛ ꯌꯦꯡꯉꯣ, ꯑꯁꯤꯗꯩꯁꯤꯗ ꯃꯌꯥꯝꯅ ꯍꯧꯖꯤꯛ ꯎꯔꯤꯁꯦ, ꯁꯤꯒꯅꯦꯜꯁꯦ ꯁ꯭ꯋꯥꯏꯋꯥꯏꯗꯅ ꯃꯥꯏꯅꯁ 12 dB ꯑꯃꯒ ꯐꯪꯉꯦ꯫ ꯌꯥꯝ ꯏꯁꯇ꯭ꯔꯦꯡꯁꯦ ꯋꯥꯡꯉꯦꯀꯣ, 12ꯇꯒ ꯂꯩꯔꯤꯁꯦ꯫ ꯁꯤ ꯂꯣꯏꯅꯃꯛ ꯉꯁꯥꯏ ꯑꯩꯅ ꯆꯠꯂꯨꯕꯁꯤꯡ 12ꯀꯤ ꯖꯒꯥꯗ ꯂꯣꯏ ꯂꯩꯔꯦ ꯁꯤ ꯍꯥꯏꯇꯥꯔꯦ꯫ ꯁꯤꯒꯤ ꯀꯥ ꯃꯅꯨꯡꯁꯦ, ꯑꯩꯒꯤ ꯀꯥ ꯃꯅꯨꯡꯁꯦ ꯂꯣꯏꯅ ꯁꯤꯒꯅꯦꯜꯁꯦ ꯌꯥꯝ ꯋꯥꯡꯅ ꯐꯪꯉꯦꯕꯀꯣ꯫ ꯁꯤꯅ ꯀꯩꯒꯨꯝꯕ ꯃꯥꯏꯅꯁ 100ꯀꯤ ꯃꯅꯨꯡꯗ ꯂꯩꯔꯒꯗꯤ ꯁꯤꯒꯅꯦꯜ ꯌꯥꯝ ꯅꯨꯡꯉꯥꯏꯗꯣꯏꯅꯦꯕ, ꯒ꯭ꯔꯤꯟ ꯂꯩꯔꯤꯁꯦꯀꯣ꯫ ꯁꯤꯁꯦ ꯒ꯭ꯔꯤꯟ ꯊꯣꯛꯂꯛꯏꯁꯤꯡꯁꯦ ꯑꯩꯅ ꯑꯗꯨꯝ ꯆꯠꯄ ꯀꯥꯟꯗ ꯑꯁꯨꯃꯥꯏꯅ ꯑꯗꯨꯝ ꯑꯩꯒꯤ ꯖꯒꯥ ꯂꯣꯀꯦꯁꯟꯁꯤꯡꯗꯣ, ꯑꯩꯅ ꯆꯠꯂꯨꯕ ꯖꯒꯥꯁꯤꯡꯗꯨꯗ ꯃꯥꯏ ꯁꯤꯒꯅꯦꯜ ꯏꯁꯇ꯭ꯔꯦꯡꯁꯦ ꯀꯌꯥꯝ ꯂꯩ, ꯁ꯭ꯋꯥꯏꯗꯒ ꯍꯧꯖꯤꯛ 12ꯇ ꯊꯣꯛꯏꯁꯦ꯫ ꯁꯨꯃꯥꯏꯅ ꯑꯦꯄ꯭ꯂꯤꯀꯦꯁꯟꯁꯤꯅ ꯀꯥ ꯃꯅꯨꯡꯗꯨꯗ ꯍꯥꯏꯇꯥꯔꯦꯅꯦ, ꯑꯩꯅ ꯂꯣꯀꯦꯁꯟꯁꯤꯡꯗ ꯑꯩꯅ ꯁꯤꯜꯂ ꯁꯤꯜꯂ ꯆꯠꯄ ꯀꯥꯟꯗ ꯀꯥꯏ ꯀꯥꯏꯗ ꯀꯌꯥꯝ ꯌꯥꯝꯅ ꯁꯤꯒꯅꯦꯜꯁꯦ ꯀꯌꯥꯝ ꯌꯥꯝ ꯐꯪꯒꯦ ꯍꯥꯏꯗꯣ ꯃꯥ ꯁꯤꯗ ꯑꯗꯨꯝ ꯊꯣꯛꯂꯛꯑꯅꯦꯕꯀꯣ꯫ ꯑꯗꯣ ꯃꯌꯥꯝꯅꯁꯨ ꯑꯁꯤꯒꯤ ꯑꯦꯄ꯭ꯂꯤꯀꯦꯁꯟ ꯏꯟꯁꯇꯣꯜ ꯇꯧꯁꯟꯕꯤꯔꯀꯥꯟꯗ ꯑꯗꯨꯝ ꯀꯥ ꯃꯅꯨꯡꯗ ꯌꯦꯡꯕ ꯌꯥꯔꯦ꯫ ꯑꯗꯨꯒ ꯀꯥꯏ ꯀꯥꯏꯗ ꯁꯤꯒꯅꯦꯜ ꯋꯤꯛ ꯑꯣꯏ ꯑꯣꯏꯗꯦ ꯑꯗꯣ ꯑꯩꯈꯣꯏꯅ ꯀꯥ ꯃꯅꯨꯡꯗꯒ ꯔꯨꯝ ꯃꯅꯨꯡꯗꯒ ꯐꯣꯟꯗꯒ ꯋꯥꯔꯤ ꯁꯥꯟꯅꯕ ꯃꯇꯝꯗ ꯑꯩꯈꯣꯏꯒꯤ ꯁꯤꯒꯅꯦꯜ ꯇꯠꯄ, ꯋꯥꯔꯤ ꯁꯥꯟꯅꯕ ꯅꯨꯡꯉꯥꯏꯇꯕ, ꯑꯗꯩꯗꯤ ꯁꯤꯒꯅꯦꯜ ꯋꯤꯛ ꯑꯣꯏꯕꯒꯤ ꯄ꯭ꯔꯣꯕ꯭ꯂꯦꯝꯒ ꯂꯩꯕꯗꯣ ꯑꯝꯇ ꯂꯩꯔꯔꯣꯏꯕ꯫ ꯁꯤꯗ ꯊꯣꯛꯏ ꯁꯨꯃꯥꯏꯅ ꯑꯗꯨꯝ ꯃꯣꯏꯒꯤ ꯁꯤꯒꯅꯦꯜ ꯖꯒꯥ ꯖꯒꯥꯗꯣ ꯃꯥ ꯑꯁꯣꯝ ꯅꯥꯀꯟꯗ ꯁꯤꯗ ꯁꯤꯒꯅꯦꯜ ꯁꯤꯗ ꯐꯪꯉꯦ, ꯁꯤꯗ ꯁꯤꯒꯤ ꯆꯥꯡꯗ ꯐꯪꯉꯦꯀꯣ꯫ ꯑꯗꯣ ꯁ꯭ꯋꯥꯏꯋꯥꯏꯗꯅ ꯆꯞ ꯃꯥꯟꯅꯔꯦ꯫ ꯑꯩꯒꯤ ꯀꯥꯁꯤꯗꯤ ꯍꯧꯖꯤꯛ ꯃꯊꯛꯇ ꯂꯩꯕꯒꯤ ꯁꯤꯒꯅꯦꯜꯁꯦ ꯃꯐꯝ ꯈꯨꯗꯤꯡꯃꯛ ꯆꯞ ꯃꯥꯟꯅꯅ ꯏꯚꯟꯂꯤ ꯗꯤꯁꯇ꯭ꯔꯤꯕ꯭ꯌꯨꯠ ꯇꯧꯔꯦ꯫ ꯑꯗꯣ ꯑꯩꯈꯣꯏꯒꯤ ꯔꯨꯝ ꯀꯥ ꯀꯥ ꯈꯥꯏꯗꯣꯛꯄ, ꯔꯨꯝ ꯑꯃꯒ ꯑꯃꯒ ꯃꯥꯟꯅꯗꯕ ꯁꯨꯝ ꯌꯥꯎꯔꯛꯀꯅꯦꯕꯀꯣ, ꯑꯇꯣꯞ ꯑꯇꯣꯞꯄ ꯃꯌꯥꯝꯅ ꯊꯤꯔꯒ ꯆꯪꯕ ꯃꯇꯝꯗ꯫ ꯑꯗꯣ ꯁꯤꯒꯤ ꯑꯦꯄ꯭ꯂꯤꯀꯦꯁꯟꯁꯦ ꯍꯥꯞꯆꯤꯟꯕꯤꯔꯀꯥꯟꯗ ꯑꯩꯈꯣꯏꯅ ꯀꯔꯥꯏ ꯀꯔꯥꯏ ꯖꯒꯥꯗ ꯑꯩꯈꯣꯏꯒꯤ ꯁꯤꯒꯅꯦꯜꯁꯦ ꯋꯤꯛ ꯑꯣꯏ, ꯑꯗꯨꯒ ꯀꯔꯥꯏ ꯀꯔꯥꯏ ꯖꯒꯥꯗꯅ ꯁꯤꯒꯅꯦꯜꯁꯦ ꯀꯟꯒꯦ ꯍꯥꯏꯕꯗꯣ ꯃꯌꯥꯝ ꯑꯗꯨꯝ ꯎꯕ ꯐꯪꯒꯅꯤ꯫ ꯑꯗꯨꯅ ꯁꯤꯒꯤ ꯑꯦꯄ꯭ꯂꯤꯀꯦꯁꯟ ꯌꯥꯝ ꯅꯨꯡꯉꯥꯏꯕꯅꯦ꯫ ꯑꯦꯄ꯭ꯂꯤꯀꯦꯁꯟꯁꯤ ꯃꯃꯤꯡꯁꯦ ꯋꯥꯏꯐꯥꯏ AR ꯍꯥꯏꯔꯀꯥꯟꯗ 5G ꯍꯥꯏꯔꯒ 5Gꯒꯤ ꯅꯦꯠꯋꯥꯛꯀꯤꯁꯨ ꯌꯦꯡ ꯌꯥꯕꯅꯦ꯫ ꯑꯗꯨꯒ ꯑꯇꯣꯞꯄ ꯋꯥꯏꯐꯥꯏꯒꯤ ꯁꯤꯒꯅꯦꯜꯒꯨꯝꯕꯅ, ꯑꯗꯨ ꯅꯠꯇꯕ ꯑꯇꯣꯞ ꯑꯇꯣꯞꯄ ꯑꯩꯈꯣꯏ ꯃꯌꯥꯝꯅ ꯁꯤꯖꯤꯟꯅꯔꯤꯕ ꯃꯈꯜ ꯃꯈꯥ ꯀꯌꯥꯒꯤ ꯑꯇꯣꯞꯄ ꯁꯤꯒꯅꯦꯜꯒꯤ ꯍꯥꯏꯇꯥꯔꯦꯅꯦꯀꯣ, ꯑꯦꯄ꯭ꯂꯤꯀꯦꯁꯟ ꯁꯤ ꯏꯟꯁꯇꯣꯜ ꯇꯧꯔꯀꯥꯟꯗ ꯑꯗꯨꯝ ꯌꯦꯡ ꯌꯥꯕꯅꯦ꯫ ꯑꯗꯨꯅ ꯁꯤ ꯌꯥꯝ ꯅꯨꯡꯉꯥꯏꯅꯦꯅ ꯈꯜꯂꯦ꯫ ꯃꯌꯥꯝꯅ ꯑꯩꯈꯣꯏ ꯁꯤꯒꯅꯦꯜ ꯁ꯭ꯋꯥꯏꯋꯥꯏꯁꯦ, ꯑꯩꯈꯣꯏ ꯀꯥ ꯃꯅꯨꯡ ꯁ꯭ꯋꯥꯏꯋꯥꯏꯁꯦ ꯅꯦꯠꯋꯥꯛ ꯈꯔ ꯐꯪꯕ ꯋꯥꯠꯂꯦ, ꯁ꯭ꯋꯥꯏꯋꯥꯏꯁꯤꯅ ꯈꯔ ꯍꯦꯟꯅ ꯀꯟꯕ ꯃꯥꯜꯂꯦ, ꯐꯣꯟ ꯋꯥꯔꯤ ꯁꯥꯟꯅꯕꯗ ꯁ꯭ꯋꯥꯏꯁꯦ ꯃꯤꯅ ꯉꯥꯡꯕ ꯇꯥꯗꯦ, ꯑꯗꯨꯒ ꯁꯤꯁꯤꯅ ꯁ꯭ꯋꯥꯏꯋꯥꯏꯗ ꯊꯣꯛꯑꯒꯗꯤ ꯈꯔ ꯍꯦꯟꯅ ꯐꯩꯒ ꯍꯥꯏꯕꯗꯣ ꯑꯩꯈꯣꯏ ꯍꯥꯟꯅ ꯁꯨꯃꯥꯏꯅ ꯁꯤꯒꯅꯦꯜꯁꯦ ꯂꯣꯏ ꯌꯦꯡꯊꯣꯛꯑꯀꯥꯟꯗ ꯀꯗꯥꯏꯋꯥꯏ ꯖꯒꯥꯗ ꯁꯤꯒꯅꯦꯜꯁꯦ ꯀꯟꯅ ꯐꯪꯉꯤꯒꯦ, ꯀꯗꯥꯏꯋꯥꯏ ꯖꯒꯥꯗꯅ ꯁꯤꯒꯅꯦꯜꯁꯦ ꯅꯦꯝꯅ ꯐꯪꯉꯤꯒꯦ ꯍꯥꯏꯗꯨ ꯈꯪꯗꯣꯛ ꯇꯥꯔꯒꯗꯤ ꯋꯥꯔꯤꯕꯨ ꯁꯥꯟꯅꯔꯁꯨ, ꯏꯟꯇꯔꯅꯦꯠꯄꯨ ꯄꯥꯏꯔꯁꯨ, ꯅꯠꯇ꯭ꯔꯒꯅ ꯑꯇꯣꯞꯄ ꯊꯕꯛꯄꯨ ꯇꯧ ꯇꯥꯔꯁꯨ ꯁꯤꯒꯅꯦꯜꯗꯣ ꯀꯜꯂꯤ ꯀꯟꯗꯦ ꯍꯥꯏꯕꯗꯣ ꯈꯪꯗꯣꯛꯑꯕꯅꯤꯅ ꯑꯩꯈꯣꯏ ꯌꯥꯝ ꯅꯨꯡꯉꯥꯏꯔꯅꯤꯗꯅꯀꯣ꯫ ꯑꯗꯣ ꯃꯥꯒꯤ ꯃꯥꯒꯤ ꯑꯁꯤꯁꯦ ꯃꯥꯏꯅꯁ 100ꯀꯤ ꯃꯅꯨꯡꯗ ꯂꯩꯒꯗꯕꯅꯦꯕꯀꯣ꯫ ꯑꯗꯣ ꯁꯤꯗꯤ 12ꯀ ꯂꯩꯁꯤꯗꯤ ꯌꯥꯝ ꯊꯤꯅ ꯁꯤꯒꯅꯦꯜꯁꯦ ꯋꯥꯡꯉꯦ꯫ ꯑꯩꯗꯤ 5G ꯐꯪꯕꯒꯤꯅꯦꯕ, ꯑꯩꯒꯤ ꯐꯣꯟꯁꯦ ꯍꯧꯖꯤꯛ ꯍꯧꯖꯤꯛ 5G ꯐꯪꯉꯦꯕ꯫ ꯑꯗꯣ 4Gꯒ ꯑꯣꯏꯇꯥꯔꯒꯗꯤ ꯃꯥꯏꯅꯁ 100ꯀꯤ ꯃꯌꯥꯗ 90, ꯑꯗꯩꯗꯤ 97, 98 ꯑꯗꯨꯃꯥꯏꯅ ꯊꯣꯛꯄꯅꯦ꯫ 100 ꯂꯥꯡꯈꯠꯄ 103 dBmꯒ ꯂꯩꯕꯁꯨ ꯌꯥꯎꯕꯅꯦꯕꯀꯣ꯫ ꯑꯗꯣ ꯁꯤꯗꯤ ꯌꯥꯝ ꯊꯤꯅ ꯁꯤꯒꯅꯦꯜꯁꯦ ꯁ꯭ꯇ꯭ꯔꯣꯡ ꯑꯣꯏꯔꯦ ꯍꯥꯏꯅꯦ꯫ ꯑꯗꯨꯅ ꯃꯌꯥꯝ ꯁꯤꯒꯤ ꯑꯦꯄ꯭ꯂꯤꯀꯦꯁꯟꯁꯦ ꯏꯟꯁꯇꯣꯜ ꯇꯧꯁꯟꯕꯤꯔꯣ, ꯑꯗꯨꯒ ꯁꯤꯒꯅꯦꯜ ꯀꯜꯂꯤ ꯀꯟꯗꯦ ꯍꯥꯏꯕꯗꯣ, ꯑꯗꯣꯝꯒꯤ ꯌꯨꯝ ꯃꯅꯨꯡꯗ ꯁꯤꯒꯅꯦꯜ ꯀꯜꯂꯤ ꯀꯟꯗꯦ ꯍꯥꯏꯕꯗꯣ ꯌꯥꯝ ꯂꯥꯏꯅ ꯌꯦꯡꯊꯣꯛꯄ ꯌꯥꯔꯅꯤ꯫ ꯃꯌꯥꯝ, ꯃꯁꯤꯅꯦ ꯉꯁꯤꯒꯤ ꯌꯥꯝꯅ ꯆꯝꯕ ꯑꯃꯁꯨꯡ ꯌꯥꯝ ꯀꯥꯟꯅꯕ ꯑꯦꯄ꯭ꯂꯤꯀꯦꯁꯟ ꯑꯃꯈꯛꯀꯣ, ꯑꯩꯈꯣꯏ ꯋꯥꯏꯐꯥꯏ AR ꯍꯥꯏꯔꯒ ꯈꯪꯅꯕ ꯑꯦꯄ꯭ꯂꯤꯀꯦꯁꯟ ꯑꯃꯈꯛꯀꯤ ꯃꯇꯥꯡꯗ ꯑꯩꯅ ꯚꯤꯗꯤꯑꯣ ꯁꯦꯝꯖꯔꯛꯄꯅꯦ꯫ ꯃꯌꯥꯝꯁꯨ ꯑꯗꯨꯝ ꯁꯤꯒꯅꯦꯜ ꯅꯨꯡꯉꯥꯏꯇꯕ, ꯀꯥ ꯃꯅꯨꯡꯗ ꯁꯤꯒꯅꯦꯜ ꯋꯤꯛ ꯑꯣꯏꯕ, ꯅꯠꯇ꯭ꯔꯒꯅ ꯖꯒꯥ ꯀꯔꯝ ꯀꯔꯝꯕ ꯃꯐꯝꯁꯤꯡꯗ ꯁꯤꯒꯅꯦꯜ ꯐꯖꯅ ꯐꯪꯒꯦ ꯍꯥꯏꯁꯦ ꯈꯪꯗꯣꯛꯀꯦ ꯍꯥꯏꯇꯥꯔꯒꯗꯤ ꯍꯧꯖꯤꯛꯀꯤ ꯑꯦꯄ꯭ꯂꯤꯀꯦꯁꯟꯗꯣ ꯏꯟꯁꯇꯣꯜ ꯇꯧꯁꯟꯕꯤꯔꯣ꯫ ꯑꯗꯨ ꯏꯟꯁꯇꯣꯜ ꯇꯧꯕ ꯑꯦꯄ꯭ꯂꯤꯀꯦꯁꯟꯗꯨꯒꯤ ꯃꯃꯤꯡ ꯑꯗꯨꯒ ꯃꯁꯛꯇꯣ ꯀꯃꯥꯏꯅ ꯊꯣꯛꯀꯦ ꯍꯥꯏꯕꯗꯣ ꯁ꯭ꯀ꯭ꯔꯤꯟꯁꯣꯠꯇꯣ ꯑꯩ ꯍꯥꯞꯆꯤꯟꯖꯔꯝꯃꯒꯦ꯫ ꯑꯗꯨꯒ ꯉꯁꯤꯒꯤꯗꯤ ꯁꯨꯃꯥꯏꯅ ꯇꯦꯟꯇꯛꯄ ꯚꯤꯗꯤꯑꯣ ꯑꯃꯈꯛ ꯁꯦꯝꯖꯔꯛꯄꯅꯦ꯫ ꯃꯇꯨꯡꯗꯁꯨ ꯁꯤꯒꯨꯝꯕ ꯅꯨꯡꯉꯥꯏꯕ ꯑꯦꯄ꯭ꯂꯤꯀꯦꯁꯟ ꯂꯩ ꯇꯥꯔꯒꯗꯤ ꯃꯌꯥꯝꯒꯤꯗꯃꯛꯇ ꯁꯣꯏꯗꯅꯃꯛꯀꯤ ꯚꯤꯗꯤꯑꯣ ꯄꯨꯔ ꯂꯥꯛꯆꯒꯦ꯫ ꯑꯗꯨꯒ ꯆꯦꯅꯦꯜ ꯑꯁꯤ ꯉꯁꯤꯇ ꯅꯧꯅ ꯊꯦꯡꯅꯕꯤꯕ ꯑꯣꯏꯇꯥꯔꯒꯗꯤ ꯆꯦꯅꯦꯜ ꯑꯁꯤ ꯁꯕꯁꯀ꯭ꯔꯥꯏꯕ ꯇꯧꯁꯤꯟꯕꯤꯔꯝꯃꯣ꯫ ꯑꯗꯨꯒ ꯇꯨꯡꯗꯁꯨ ꯅꯨꯡꯉꯥꯏ ꯅꯨꯡꯉꯥꯏꯔꯕ ꯚꯤꯗꯤꯑꯣ ꯀꯌꯥ ꯄꯨꯗꯨꯅ ꯂꯥꯛꯄ ꯉꯝꯕ ꯍꯣꯠꯅꯖꯒꯦ꯫ ꯑꯗꯣ ꯃꯇꯝ ꯑꯗꯨ ꯐꯥꯎꯒꯤꯗꯃꯛꯇꯗꯤ ꯃꯌꯥꯝ ꯄꯨꯝꯅꯃꯛꯇꯒꯤ ꯀꯥꯏꯅꯕ ꯌꯥꯊꯪ ꯅꯤꯖꯔꯤ꯫ ꯃꯇꯝ ꯑꯗꯨ ꯐꯥꯎꯕꯇꯪ ꯋꯥꯔꯨꯕ ꯁ꯭ꯋꯥꯅ ꯃꯌꯥꯝ ꯄꯨꯝꯅꯃꯛ ꯉꯥꯏꯃꯤꯟꯅꯔꯁꯤ꯫